ꯑꯥꯀꯥꯁꯕꯥꯅꯤ ꯏꯝꯐꯥꯜ, ꯅꯣꯂꯤꯅꯤ ꯗꯦꯕꯤꯅ ꯄꯥꯎ ꯄꯥꯖꯔꯤ꯫ ꯔꯥꯖ꯭ꯌꯄꯥꯜ ꯑꯖꯌ ꯀꯨꯃꯥꯔ ꯚꯥꯂꯥꯅ ꯍꯥꯏꯔꯤ, ꯃꯍꯩꯔꯣꯏꯁꯤꯡꯅ ꯑꯐꯕ ꯃꯤꯑꯣꯏ ꯑꯃꯃꯝ ꯑꯣꯏꯔꯛꯄꯗ ꯃꯃꯥ ꯃꯄꯥ ꯑꯣꯏꯔꯤꯕꯁꯤꯡꯈꯛ ꯅꯠꯇꯅ ꯌꯨꯅꯤꯚꯔꯁꯤꯇꯤ ꯑꯁꯤꯒꯤꯁꯨ ꯃꯥꯏ ꯑꯣꯏꯒꯗꯧꯔꯤꯕꯅꯤ꯫ ꯃꯍꯩꯔꯣꯏꯁꯤꯡꯅ ꯗꯥꯏꯇ ꯂꯩꯕ ꯅꯥꯒꯔꯤꯛ ꯑꯃꯃꯝ ꯑꯣꯏꯅꯕ ꯍꯣꯠꯅꯒꯗꯕꯅꯤ꯫ ꯙꯅꯃꯟꯖꯨꯔꯤ ꯌꯨꯅꯤꯚꯔꯁꯤꯇꯤꯒꯤ ꯑꯍꯥꯟꯕ ꯀꯟꯚꯣꯀꯦꯁꯟ ꯊꯧꯔꯝꯗ ꯁꯔꯨꯛ ꯌꯥꯔꯗꯨꯅ ꯔꯥꯖ꯭ꯌꯄꯥꯜꯅ ꯍꯥꯏ, ꯁꯔꯀꯥꯔ ꯑꯁꯤꯅ ꯙꯅꯃꯟꯖꯨꯔꯤ ꯌꯨꯅꯤꯚꯔꯁꯤꯇꯤ ꯑꯁꯤꯕꯨ ꯑꯋꯥꯡꯕ ꯊꯥꯛꯇ ꯄꯨꯈꯠꯅꯕ ꯊꯧꯔꯥꯡꯁꯤꯡ ꯄꯥꯏꯈꯠꯂꯤ꯫ ꯑꯗꯨꯝ ꯑꯣꯏꯅꯃꯛ, ꯁꯔꯀꯥꯔ ꯑꯁꯤꯅ ꯌꯨꯅꯤꯚꯔꯁꯤꯇꯤ ꯑꯁꯤꯒꯤ ꯇꯉꯥꯏꯐꯗꯕꯁꯤꯡ ꯑꯗꯨ ꯃꯦꯟꯈꯠꯅꯕ ꯁꯦꯜꯒꯤ ꯇꯦꯡꯕꯥꯡꯗꯤ ꯃꯇꯤꯛ ꯆꯥꯅ ꯄꯤꯕ ꯉꯝꯗ꯭ꯔꯤ꯫ ꯊꯧꯔꯝꯗꯨꯗ ꯀꯦꯟꯗ꯭ꯔꯒꯤ ꯁꯤꯛꯁꯥ ꯃꯟꯇ꯭ꯔꯥꯂꯌꯒꯤ ꯁꯦꯀ꯭ꯔꯦꯇꯔꯤ ꯗꯣꯛꯇꯔ ꯕꯤꯅꯤꯠ ꯖꯣꯁꯤ ꯑꯃꯁꯨꯡ ꯆꯤꯐ ꯁꯦꯀ꯭ꯔꯦꯇꯔꯤ ꯗꯣꯛꯇꯔ ꯄꯨꯅꯤꯠ ꯀꯨꯃꯥꯔ ꯒꯣꯌꯜꯁꯨ ꯁꯔꯨꯛ ꯌꯥꯈꯤ꯫ ꯊꯧꯔꯝꯗꯨꯗ ꯇꯣꯉꯥꯟ ꯇꯣꯉꯥꯟꯕ ꯗꯤꯒ꯭ꯔꯤꯁꯤꯡ ꯐꯪꯂꯕ ꯃꯍꯩꯔꯣꯏꯁꯤꯡꯗ ꯁꯥꯔꯇꯤꯐꯤꯀꯦꯠꯁꯨ ꯌꯦꯟꯊꯣꯛꯈꯤ꯫ ꯂꯣꯛꯇꯥꯛꯇ ꯆꯥꯛꯇꯥꯔꯤꯕ ꯑꯦꯁꯤꯌꯥꯒꯤ ꯏꯁꯤꯡꯒꯤ ꯎꯆꯦꯛꯁꯤꯡ ꯃꯁꯤꯡ ꯊꯤꯕ ꯑꯃꯁꯨꯡ ꯑꯇꯩ ꯄꯥꯠ ꯑꯃꯁꯨꯡ ꯏꯁꯤꯡꯒꯤ ꯃꯐꯝꯁꯤꯡꯗ ꯂꯩꯕ ꯎꯆꯦꯛꯁꯤꯡ ꯃꯁꯤꯡ ꯊꯤꯕꯒꯤ ꯅꯨꯃꯤꯠ ꯍꯨꯝꯅꯤꯒꯤ ꯑꯣꯏꯕ ꯃꯣꯇꯤꯚꯦꯁꯟ ꯀꯦꯝꯞ ꯑꯃ ꯉꯁꯤꯗꯒꯤ ꯍꯧꯗꯨꯅ ꯊꯥ ꯑꯁꯤꯒꯤ 19 ꯐꯥꯎꯕ ꯕꯤꯁꯅꯨꯄꯨꯔ ꯖꯤꯂꯥꯒꯤ ꯁꯦꯟꯗ꯭ꯔꯥꯒꯤ IWTꯗ ꯄꯥꯡꯊꯣꯛꯂꯤ꯫ ꯊꯧꯔꯝ ꯑꯁꯤ ꯔꯥꯖ꯭ꯌ ꯁꯔꯀꯥꯔꯒꯤ Forest Department, Directorate of Environment and Climate Change, Loktak Development Authority ꯑꯃꯁꯨꯡ ꯏꯟꯗꯤꯌꯟ ꯕꯔꯗ ꯀꯟꯖꯔꯚꯦꯁꯟ ꯅꯦꯠꯋꯥꯔꯛꯅ ꯁꯤꯟꯕꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯅꯨꯃꯤꯠ ꯅꯤꯅꯤꯒꯤ ꯑꯋꯥꯡ ꯅꯣꯡꯄꯣꯛ ꯔꯥꯖ꯭ꯌꯁꯤꯡꯒꯤ ꯈꯣꯡꯆꯠꯇ ꯉꯁꯤ ꯅꯨꯃꯤꯗꯥꯡꯋꯥꯏꯔꯝ ꯒꯨꯋꯥꯍꯥꯇꯤꯗ ꯊꯨꯡꯈ꯭ꯔꯦ꯫ ꯈꯣꯡꯆꯠ ꯑꯁꯤꯒꯤ ꯁꯔꯨꯛ ꯑꯃ ꯑꯣꯏꯅ ꯉꯁꯤ ꯑꯁꯥꯝꯒꯤ ꯒꯨꯋꯥꯍꯥꯇꯤ ꯑꯦꯌꯔꯄꯣꯔꯠꯇꯒꯤ ꯑꯖꯔꯥ ꯐꯥꯎꯕ ꯄꯥꯡꯊꯣꯛꯄ ꯔꯣꯗ ꯁꯣꯗ ꯁꯔꯨꯛ ꯌꯥꯈꯤ꯫ ꯄ꯭ꯔꯙꯥꯟ ꯃꯟꯇ꯭ꯔꯤꯅ ꯒꯨꯋꯥꯍꯥꯇꯤꯒꯤ ꯑꯔꯖꯨꯟ ꯚꯣꯒꯦꯁꯣꯔ ꯕꯥꯔꯨꯋꯥ ꯁ꯭ꯄꯣꯔꯠꯁ ꯀꯝꯄ꯭ꯂꯦꯛꯁꯇ ꯄꯥꯡꯊꯣꯛꯄ ꯕꯣꯔꯣꯒꯤ ꯅꯥꯠꯀꯤ ꯑꯣꯏꯕ ꯊꯧꯔꯝ ꯑꯃ ꯑꯣꯏꯔꯤꯕ ꯕꯥꯒꯨꯔꯨꯝꯕꯥ ꯗꯧ 2026ꯇ ꯁꯔꯨꯛ ꯌꯥꯈꯤ꯫ ꯄ꯭ꯔꯙꯥꯟ ꯃꯟꯇ꯭ꯔꯤꯅ ꯃꯍꯥꯛꯀꯤ ꯈꯣꯡꯆꯠ ꯑꯁꯤꯗ ꯇꯣꯉꯥꯟ ꯇꯣꯉꯥꯟꯕ ꯆꯥꯎꯈꯠ ꯊꯧꯔꯥꯡꯒꯤ ꯄ꯭ꯔꯣꯖꯦꯛꯁꯤꯡ ꯖꯇ꯭ꯔꯥ ꯍꯨꯟꯒꯅꯤ ꯑꯃꯗꯤ ꯑꯅꯧꯕ ꯔꯦꯜ ꯒꯥꯔꯤ ꯑꯃ꯭ꯔꯤꯠ ꯚꯥꯔꯠ ꯑꯦꯛꯁꯄ꯭ꯔꯦꯁ ꯑꯅꯤꯁꯨ ꯂꯝꯊꯥꯒꯅꯤ꯫ ꯀꯦꯟꯗ꯭ꯔꯒꯤ ꯀꯃꯔꯁ ꯑꯃꯁꯨꯡ ꯏꯟꯗꯁꯇ꯭ꯔꯤꯖ ꯃꯟꯇ꯭ꯔꯤ ꯄꯤꯌꯨꯁ ꯒꯣꯌꯜꯅ ꯕ꯭ꯔꯤꯇꯤꯁ ꯀꯣꯂꯝꯕꯤꯌꯥ ꯀꯦꯅꯥꯗꯥꯒꯤ ꯂꯨꯆꯤꯡꯕ ꯗꯦꯕꯤꯗ ꯑꯦꯕꯤꯒ ꯎꯅꯗꯨꯅ ꯂꯩꯕꯥꯛ ꯑꯅꯤꯒꯤ ꯁꯦꯜ ꯊꯨꯝ ꯐꯒꯠꯍꯟꯅꯕꯒꯤ ꯃꯇꯥꯡꯗ ꯋꯥꯐꯝ ꯀꯌꯥ ꯈꯟꯅꯈ꯭ꯔꯦ꯫ ꯁꯣꯁꯤꯌꯦꯜ ꯃꯤꯗꯤꯌꯥꯗ ꯊꯥꯒꯠꯄ ꯄꯣꯁꯠ ꯑꯃꯗ ꯃꯟꯇ꯭ꯔꯤꯅ ꯍꯥꯏ, ꯂꯨꯆꯤꯡꯕ ꯑꯅꯤꯅ ꯎꯅꯕ ꯑꯗꯨꯗ ꯂꯩꯕꯥꯛ ꯑꯅꯤꯒꯤ ꯃꯔꯛꯇ ꯂꯂꯣꯟ ꯏꯇꯤꯛꯀꯤ ꯊꯕꯛ ꯊꯧꯔꯝꯁꯤꯡ ꯍꯦꯟꯅ ꯈꯨꯃꯥꯡ ꯆꯥꯎꯁꯤꯟꯅꯕ ꯋꯥꯐꯝ ꯀꯌꯥ ꯈꯟꯅꯈꯤ꯫ ꯂꯣꯏꯅꯅ ꯇꯨꯡ ꯀꯣꯏꯅ ꯆꯠꯅꯒꯗꯕ ꯊꯕꯛ ꯊꯧꯔꯝ ꯄꯥꯏꯈꯠꯃꯤꯟꯅꯗꯨꯅ ꯍꯦꯟꯅ ꯃꯔꯤ ꯆꯦꯠꯁꯤꯜꯍꯟꯅꯕꯒꯤ ꯋꯥꯐꯝꯁꯨ ꯈꯟꯅꯈꯤ꯫ ꯚꯥꯔꯠ ꯅꯦꯚꯤꯒꯤ INS ꯇꯤꯔ, INS ꯁꯔꯗꯨꯔ, INS ꯁꯨꯖꯥꯇꯥ ꯑꯃꯁꯨꯡ ꯏꯟꯗꯤꯌꯟ ꯀꯣꯁꯠ ꯒꯥꯔꯗꯀꯤ ꯖꯍꯥꯖ ꯁꯥꯔꯊꯤꯒ ꯂꯣꯏꯅꯅ ꯑꯍꯥꯟꯕ ꯇ꯭ꯔꯦꯅꯤꯡ ꯁ꯭ꯀ꯭ꯋꯥꯗ꯭ꯔꯣꯟ ꯁꯤꯡꯒꯥꯄꯨꯔꯒꯤ ꯆꯥꯟꯒꯤ ꯅꯦꯚꯜ ꯕꯦꯁꯇ ꯊꯥ ꯑꯁꯤꯒꯤ 15ꯗ ꯊꯨꯡꯈ꯭ꯔꯦ꯫ ꯉꯥꯛꯁꯦꯜ ꯃꯟꯇ꯭ꯔꯥꯂꯌꯅ ꯍꯥꯏ, ꯚꯥꯔꯠ ꯅꯦꯚꯤꯒꯤ ꯀꯥꯡꯕꯨ ꯑꯁꯤ ꯚꯥꯔꯠꯀꯤ ꯈꯥ ꯅꯣꯡꯄꯣꯛ ꯁꯃꯨꯗ꯭ꯔꯗ ꯇ꯭ꯔꯦꯅꯤꯡꯒꯤꯗꯃꯛ ꯊꯥꯈꯤꯕꯅꯤ꯫ ꯈꯣꯡꯆꯠ ꯑꯁꯤꯗ ꯚꯥꯔꯠ ꯑꯃꯁꯨꯡ ꯁꯤꯡꯒꯥꯄꯨꯔꯒꯤ ꯅꯦꯚꯤꯁꯤꯡꯅ ꯇꯣꯉꯥꯟ ꯇꯣꯉꯥꯟꯕ ꯑꯦꯛꯁꯔꯁꯥꯏꯖ ꯄꯥꯡꯊꯣꯛꯃꯤꯟꯅꯒꯅꯤ꯫ ꯀꯃꯟꯋꯦꯜꯊ ꯂꯩꯕꯥꯛ 40ꯒꯤ ꯃꯤꯑꯣꯏ 120ꯅ ꯁꯥꯕ ꯃꯤꯍꯨꯠ ꯀꯥꯡꯕꯨ ꯑꯃ ꯅꯨꯃꯤꯠ ꯅꯤꯅꯤꯒꯤ ꯈꯣꯡꯆꯠꯇ ꯉꯁꯤ ꯖꯣꯏꯄꯨꯔꯗ ꯊꯨꯡꯈ꯭ꯔꯦ꯫ ꯃꯤꯍꯨꯠ ꯀꯥꯡꯕꯨ ꯑꯗꯨꯅ ꯃꯐꯝ ꯑꯗꯨꯗ ꯍꯦꯛ ꯊꯨꯡꯕꯒ ꯔꯥꯖꯁꯊꯥꯟꯒꯤ ꯑꯃꯦꯔ ꯐꯣꯔꯠꯇ ꯅꯥꯠꯀꯤ ꯑꯣꯏꯕ ꯊꯧꯔꯝ ꯀꯌꯥꯒ ꯂꯣꯏꯅꯅ ꯑꯣꯛꯈꯤ꯫ ꯃꯈꯣꯏꯒꯤ ꯈꯣꯡꯆꯠ ꯃꯅꯨꯡꯗ ꯔꯥꯖꯁꯊꯥꯟꯒꯤ ꯑꯩꯇꯤꯍꯥꯁꯤꯛ ꯑꯣꯏꯔꯕ ꯑꯃꯗꯤ ꯄꯨꯋꯥꯔꯤꯒ ꯁꯥꯒꯣꯟꯅꯔꯤꯕ ꯃꯐꯝꯁꯤꯡ ꯌꯦꯡꯒꯅꯤ꯫ ꯅꯨꯃꯤꯠ ꯍꯨꯝꯅꯤꯒꯤ ꯈꯣꯡꯆꯠꯇ ꯚꯥꯔꯠꯇ ꯂꯥꯛꯈꯤꯕ ꯖꯄꯥꯟꯒꯤ ꯕꯤꯗꯦꯁ ꯃꯟꯇ꯭ꯔꯤ ꯇꯣꯁꯤꯃꯤꯁꯨ ꯃꯣꯇꯦꯒꯤꯅ ꯉꯁꯤ ꯗꯦꯜꯂꯤ ꯃꯦꯇ꯭ꯔꯣ ꯄ꯭ꯔꯣꯖꯦꯛ ꯌꯦꯡꯈ꯭ꯔꯦ꯫ ꯃꯍꯥꯛꯀꯤ ꯈꯣꯡꯆꯠ ꯑꯗꯨꯗ ꯚꯥꯔꯠꯇ ꯂꯩꯔꯤꯕ ꯖꯄꯥꯟꯒꯤ ꯑꯦꯝꯕꯦꯁꯦꯗꯔ ꯑꯣꯅꯣ ꯀꯦꯆꯤ ꯂꯣꯏꯅꯈꯤ꯫ ꯖꯄꯥꯟꯒꯤ ꯕꯤꯗꯦꯁ ꯃꯟꯇ꯭ꯔꯤ ꯇꯣꯁꯤꯃꯤꯁꯨꯅ ꯗꯦꯜꯂꯤ ꯃꯦꯇ꯭ꯔꯣꯗ ꯇꯣꯡꯗꯨꯅ ꯄꯇꯦꯜ ꯆꯧꯛ ꯐꯥꯎꯕ ꯆꯠꯇ꯭ꯔꯤꯉꯩ ꯃꯃꯥꯡꯗ ꯗꯦꯜꯂꯤ ꯃꯦꯇ꯭ꯔꯣ ꯔꯦꯜ ꯀꯣꯔꯄꯣꯔꯦꯁꯟ, DMRCꯒꯤ ꯃꯀꯣꯛ ꯊꯣꯡꯕ ꯑꯣꯐꯤꯁꯤꯌꯦꯜꯁꯤꯡꯅ ꯗꯦꯜꯂꯤ ꯃꯦꯇ꯭ꯔꯣ ꯄ꯭ꯔꯣꯖꯦꯛꯀꯤ ꯃꯇꯥꯡꯗ ꯈꯪꯍꯟꯈꯤ꯫ DMRCꯅ ꯁꯣꯁꯤꯌꯦꯜ ꯃꯤꯗꯤꯌꯥꯗ ꯊꯥꯒꯠꯄ ꯄꯣꯁꯠ ꯑꯃꯗ ꯍꯥꯏ, ꯗꯦꯜꯂꯤ ꯃꯦꯇ꯭ꯔꯣ ꯄ꯭ꯔꯣꯖꯦꯛꯀꯤ ꯃꯈꯥꯗ ꯄꯥꯏꯈꯠꯂꯤꯕ ꯊꯕꯛ ꯊꯧꯔꯝꯁꯤꯡꯁꯨ ꯄꯨꯛꯅꯤꯡ ꯊꯧꯒꯠꯄ ꯑꯁꯤꯃꯛ ꯚꯥꯔꯠ ꯑꯃꯗꯤ ꯖꯄꯥꯟ ꯂꯩꯕꯥꯛ ꯑꯅꯤꯒꯤ ꯃꯔꯛꯇ ꯂꯩꯔꯤꯕ ꯃꯔꯨꯞ ꯃꯄꯥꯡ ꯑꯣꯏꯕꯒꯤ ꯃꯔꯤ ꯑꯗꯨ ꯆꯦꯠꯁꯤꯜꯍꯟꯅꯕꯒꯤ ꯈꯨꯗꯝꯅꯤ꯫ ꯅꯣꯅꯦ ꯖꯤꯂꯥꯒꯤ ꯅꯨꯡꯕꯥ ꯁꯕ ꯗꯤꯕꯤꯖꯟꯒꯤ ꯃꯈꯥꯗ ꯂꯩꯕ ꯃꯨꯛꯇꯤ ꯈꯨꯂꯦꯟ ꯈꯨꯜꯗ ꯅꯨꯃꯤꯠ ꯅꯤꯅꯤꯒꯤ ꯑꯣꯏꯕ ꯃꯦꯒꯥ ꯍꯦꯜꯊ ꯀꯦꯝꯞ ꯑꯃ ꯉꯁꯤ ꯂꯣꯏꯁꯤꯟꯈ꯭ꯔꯦ꯫ ꯗꯤꯁꯇ꯭ꯔꯤꯛ ꯍꯦꯜꯊ ꯁꯣꯁꯥꯏꯇꯤ ꯅꯣꯅꯦꯅ ꯁꯤꯟꯕ ꯊꯧꯔꯝ ꯑꯗꯨꯗ ꯃꯤꯑꯣꯏ 450 ꯔꯣꯝ ꯂꯥꯌꯦꯡꯈꯤ꯫ ꯂꯦꯝꯅ ꯍꯤꯗꯥꯛ ꯂꯥꯡꯊꯛꯁꯨ ꯌꯦꯟꯊꯣꯛꯈꯤ꯫ ꯃꯁꯤꯒ ꯂꯣꯏꯅꯅ PMJAY health ꯀꯥꯔꯗꯁꯨ ꯌꯦꯟꯊꯣꯛꯈꯤ ꯍꯥꯏꯔꯤ꯫ 39ꯁꯨꯕ ꯃꯦꯟꯁ ꯁ꯭ꯇꯦꯠ ꯂꯦꯚꯦꯜ ꯄꯣꯂꯣ ꯇꯣꯔꯅꯥꯃꯦꯟꯠꯀꯤ ꯉꯁꯤ ꯁꯥꯟꯅꯈꯤꯕ ꯃꯦꯆꯁꯤꯡꯗ MPSC team Bꯅ black birds polo club team Aꯕꯨ ꯄꯥꯟꯖꯜ 7-6ꯇ ꯑꯃꯁꯨꯡ AR polo team Aꯅ ꯆꯤꯡꯈꯩꯍꯨꯟꯕ ꯄꯣꯂꯣ ꯀ꯭ꯂꯕꯄꯨ ꯄꯥꯟꯖꯜ 4-2ꯗ ꯊꯣꯏꯈꯤ꯫ 18ꯁꯨꯕ ꯃꯅꯤꯄꯨꯔ ꯁ꯭ꯇꯦꯠ ꯂꯤꯒ 2025-26ꯀꯤ ꯉꯁꯤ ꯁꯥꯟꯅꯈꯤꯕ ꯃꯦꯆ ꯑꯃꯗ ꯌꯨꯊ ꯑꯣꯔꯒꯅꯥꯏꯖꯦꯁꯟ ꯁ꯭ꯄꯣꯔꯇꯤꯡ ꯀ꯭ꯂꯕꯅ 11 ꯁ꯭ꯇꯥꯔ ꯁ꯭ꯄꯣꯔꯇꯤꯡ ꯌꯨꯅꯤꯌꯟ ꯑꯀꯥꯝꯄꯥꯠꯄꯨ ꯄꯥꯟꯖꯜ 2-0ꯗ ꯊꯣꯏꯈ꯭ꯔꯦ꯫ ꯑꯇꯣꯞꯄ ꯃꯦꯆ ꯑꯃꯗ NMFAꯅ ꯐꯨꯠꯕꯣꯜ ꯀ꯭ꯂꯕ ꯀꯨꯝꯕꯤꯕꯨ ꯄꯥꯟꯖꯜ 2-0ꯗ ꯊꯣꯏꯈꯤ꯫ ꯄꯥꯎ ꯂꯣꯏꯖꯔꯦ꯫